ꯁꯤ ꯑꯪꯀꯜꯒꯤ ꯒꯂꯤꯅꯤ꯫ ꯁꯂꯥꯝ ꯑꯂꯩꯀꯨꯝ ꯃꯌꯥꯝ꯫ ꯁꯤ ꯑꯪꯀꯜꯒꯤ ꯒꯂꯤꯅꯤ꯫ ꯁꯤꯗꯒꯤ ꯁꯨꯂꯩꯃꯥꯟ ꯍꯕꯤꯕ, ꯑꯗꯨꯗꯩꯗꯤ ꯑꯃ ꯑꯃ ꯂꯣꯏꯅ ꯎꯔꯝꯅꯤ, ꯃꯥꯗ꯭ꯔꯦ ꯁꯤꯜꯚꯔ ꯇꯥꯋꯔ ꯈꯔ ꯍꯥꯏꯔꯤꯗꯣ꯫ ꯑꯗꯣ ꯑꯪꯀꯜꯒꯤ ꯐꯦꯁꯕꯨꯛꯇꯨ ꯌꯥꯔꯦꯗ, ꯀꯩꯁꯨ ꯕꯦꯔꯥ ꯂꯩꯇ꯭ꯔꯦ꯫ ꯔꯤꯜ ꯀꯔꯥ ꯂꯣꯏꯅ ꯑꯞꯂꯣꯗ ꯇꯧꯔꯝꯅꯤ, ꯑꯗꯨ ꯕꯦꯔꯥ ꯃꯆꯥ ꯑꯃ ꯊꯥꯡꯗꯅ ꯑꯗꯨꯁꯨ ꯂꯣꯏꯊꯣꯛꯆꯝꯂꯝꯃꯦ, ꯁꯦꯡꯗꯣꯛꯂꯝꯃꯦ꯫ ꯑꯗꯨ ꯆꯥꯛ ꯏꯁꯤꯡ ꯈꯔ ꯐꯖꯅ ꯇꯧꯔꯛꯂꯦ ꯑꯪꯀꯜꯅ꯫ ꯅꯍꯤ ꯍꯥꯃꯦꯡ ꯁꯥꯒꯅꯤ꯫ ꯑꯗꯨ ꯂꯣꯏꯗꯅ ꯑꯩꯁꯨ ꯊꯣꯛꯂꯛꯏꯕꯅꯤ꯫ ꯁꯤꯁꯨ ꯁꯤꯒꯅꯦꯜ ꯑꯃꯅꯤ, ꯁꯤ ꯁꯤꯒꯅꯦꯜꯅꯤ꯫ ꯃꯃꯥꯡꯁꯤꯗ ꯍꯣꯁꯄꯤꯇꯥꯜ ꯂꯩꯔꯦ, ꯃꯁꯤ ꯁꯥꯠ ꯍꯣꯁꯄꯤꯇꯥꯜ ꯍꯥꯏ, ꯍꯧꯖꯤꯛꯇꯤ ꯍꯨꯀꯨꯃꯠꯅ ꯂꯧꯁꯤꯟꯈ꯭ꯔꯦ꯫ ꯑꯗꯨ ꯁꯤꯗ ꯑꯃ ꯏꯔꯤꯁꯦ, ꯁꯤ ꯑꯉꯥꯡꯕ ꯑꯗꯨꯗꯩꯗꯤ ꯋꯥꯛꯒꯐ ꯍꯥꯏꯅ ꯏꯔꯤꯁꯦ, ꯃꯍꯩ ꯂꯦꯞꯄ ꯍꯥꯏꯔꯤꯕꯅꯤ꯫ ꯁꯤ ꯂꯥꯏꯟ ꯑꯃ ꯅꯥꯕꯁꯤꯗ ꯂꯥꯏꯟ ꯑꯃ ꯂꯩ ꯍꯥꯏꯕ꯫ ꯑꯥꯏꯒꯤ ꯂꯥꯏꯟ ꯑꯉꯧꯕ ꯄꯔꯦꯡ ꯑꯃ ꯁꯣꯝꯗ ꯁꯨꯝ ꯆꯤꯡꯈ꯭ꯔꯤꯕ ꯍꯥꯏ꯫ ꯑꯍꯤ ꯂꯥꯟꯖꯜꯕꯒ ꯑꯗꯨꯝ ꯀꯩꯅꯣꯝ ꯀꯥꯞꯍꯧꯒꯗꯕꯅꯤ, ꯀꯦꯃꯦꯔꯥ ꯀꯥꯞꯍꯧꯒꯗꯕꯅꯤ꯫ ꯑꯗꯨ ꯂꯨꯄꯥ 300ꯅꯤ꯫ ꯂꯨꯄꯥ 300 ꯅꯠꯇꯦ, ꯂꯨꯄꯥ 3000 ꯔꯤꯌꯥꯜꯗ꯫ ꯏꯟꯗꯤꯌꯥꯒꯤ ꯂꯨꯄꯥ 60 ꯍꯥꯏꯕ ꯇꯥꯔꯦ, 60,000 ꯍꯥꯏꯕ ꯇꯥꯔꯦ꯫ ꯑꯗꯨꯅꯤ ꯐꯥꯏꯟ ꯂꯥꯛꯀꯗꯧꯔꯤꯁꯦ꯫ ꯑꯗꯨꯅ ꯌꯥꯝꯅ ꯌꯦꯡꯅ, ꯑꯗꯨꯗ ꯑꯍꯩ ꯀꯦꯃꯦꯔꯥꯅꯤ, ꯑꯍꯩ ꯀꯦꯃꯦꯔꯥꯅꯤ꯫ ꯑꯗꯨ ꯃꯥꯏꯀꯩ ꯃꯔꯤꯗ ꯂꯩꯔꯤꯕꯅꯤ꯫ ꯑꯗꯨꯗꯩ ꯇꯨ ꯁꯤꯗꯁꯨ ꯀꯦꯃꯦꯔꯥ ꯂꯩꯔꯦ꯫ ꯇꯨ ꯑꯍꯩ ꯀꯦꯃꯦꯔꯥꯅꯤ꯫ ꯁꯤ ꯂꯣꯏ ꯀꯦꯃꯦꯔꯥꯅꯤ, ꯈꯪꯉꯤꯕ꯭ꯔꯥꯅꯦ? ꯁꯤ ꯑꯗꯨꯝ ꯀꯥꯞꯍꯧꯔꯅꯤꯕꯅꯤ ꯀꯦꯃꯦꯔꯥ꯫ ꯑꯗꯨ ꯀꯔꯤ ꯀꯥꯟꯅꯩ ꯂꯨꯄꯥ 3000 ꯄꯤꯊꯣꯛꯄ? ꯑꯗꯨꯒꯤ ꯒ꯭ꯔꯤꯟ ꯁꯤꯒꯅꯦꯜ ꯉꯥꯏꯔꯤꯕꯅꯤ ꯍꯧꯖꯤꯛ꯫ ꯑꯗꯨ ꯁꯣꯝꯗꯗꯤ ꯑꯗꯨꯝ ꯃꯤꯅꯤꯠ ꯑꯃ ꯂꯦꯞꯍꯜꯂꯝꯃꯦꯒ ꯑꯗꯨꯝ ꯀꯩꯅꯣꯝ ꯆꯠꯈꯤꯕ ꯌꯥꯏ, ꯔꯥꯏꯠ ꯆꯠꯈꯤꯕ ꯌꯥꯏꯑꯕ꯫ ꯑꯥꯏꯗꯁꯨ ꯃꯤꯅꯤꯠ ꯑꯃ ꯂꯦꯞꯄꯨ ꯍꯥꯏꯔꯤꯕ, ꯇꯔꯟ ꯕꯤꯐꯣꯔ ꯁ꯭ꯇꯣꯞ ꯍꯥꯏꯅ ꯏꯔꯤꯑꯕ, ꯈꯪꯉꯤꯕ꯭ꯔꯥꯅꯦ? ꯔꯥꯏꯠ ꯆꯠꯄꯩꯗꯃꯛꯇ ꯑꯍꯥꯟꯕ ꯂꯦꯞꯄꯨ ꯍꯥꯏꯅ ꯏꯔꯤ, ꯑꯗꯨꯒ ꯔꯥꯏꯠ ꯆꯠꯀꯗꯧꯔꯤꯕꯅꯤ꯫ ꯍꯥ, ꯁꯤꯅꯕꯨ ꯄꯦꯞꯁꯤ ꯔꯨꯠ ꯍꯥꯏ꯫ ꯑꯗꯣ ꯁꯤ ꯍꯧꯖꯤꯛ ꯑꯩ ꯁꯤꯜꯚꯔ ꯇꯥꯋꯔ ꯑꯣꯏꯔꯒ ꯐꯥꯎꯈꯤꯒꯦ ꯍꯥꯏꯅꯅꯤ꯫ ꯄꯦꯞꯁꯤ ꯔꯨꯠꯇ ꯆꯠꯀꯅꯤ, ꯑꯗꯨꯒ ꯀꯣꯔꯅꯤꯁ ꯂꯣꯝꯗ ꯑꯩ ꯆꯠꯈꯤꯒꯦ꯫ ꯁꯤꯗ ꯌꯦꯡꯉꯨ ꯇꯨ, ꯃꯈꯣꯏꯒꯤ ꯒꯥꯔꯤ, ꯃꯈꯣꯏꯒꯤ ꯀꯩꯅꯣꯝ ꯂꯩꯇ꯭ꯔꯥꯅꯦ, ꯕꯥꯏꯛ, ꯑꯩꯈꯣꯏꯒꯤ ꯗꯦꯂꯤꯚꯔꯤ ꯑꯗꯨꯝ ꯍꯩꯗꯨꯅꯤ꯫ ꯑꯗꯣ ꯑꯩꯁꯨ ꯍꯧꯖꯤꯛ ꯁꯤꯗ, ꯁꯤꯒꯤ ꯁꯤꯒꯅꯦꯜꯁꯤꯗꯗꯤ ꯀꯦꯃꯦꯔꯥ ꯂꯩꯇꯦꯀꯣ꯫ ꯑꯗ ꯁꯣꯝꯗꯅꯕꯨ ꯁꯤ ꯄꯦꯇ꯭ꯔꯣꯜ ꯄꯝ ꯂꯩꯔꯦ꯫ ꯁꯤ ꯄꯦꯇ꯭ꯔꯣꯜ ꯄꯝꯅꯤ, ꯑꯗꯣ ꯑꯩ ꯁꯤꯒꯅꯦꯜꯁꯤꯗ ꯂꯦꯞꯄꯒꯦ ꯍꯧꯖꯤꯛ꯫ ꯁꯤ ꯀꯩꯅꯣꯝꯅꯤ, ꯑꯩꯈꯣꯏꯒꯤ ꯀꯔꯤ ꯀꯧꯏ, ꯍꯣꯇꯦꯜꯅꯤ ꯃꯥꯏ, ꯁꯣꯜ ꯍꯣꯇꯦꯜ, ꯁꯣꯜ ꯀꯤꯆꯟ ꯍꯥꯏꯕꯗꯣ꯫ ꯁꯤ ꯁꯤꯒꯅꯦꯜ ꯊꯥꯔꯦ꯫ ꯁꯣꯝꯗꯅꯕꯨ ꯈꯣꯕꯔ ꯆꯠꯍꯧꯔꯦ, ꯁꯣꯝꯗꯅꯕꯨ ꯗꯃꯥꯝ ꯆꯠꯈ꯭ꯔꯦ꯫ ꯑꯗ ꯁꯤꯅꯕꯨ ꯀꯣꯔꯅꯤꯁ ꯄꯦꯞꯁꯤ ꯔꯨꯠ ꯍꯥꯏꯗꯨꯅꯤ ꯁꯤ꯫ ꯍꯧꯖꯤꯛ ꯄꯦꯞꯁꯤ ꯔꯨꯠ ꯆꯠꯀꯦ ꯍꯥꯏꯅꯅꯤ꯫ ꯃꯥꯏ ꯂꯝꯕꯤꯁꯦ ꯑꯃꯨꯛꯐꯥꯎ ꯆꯠꯇ꯭ꯔꯤ ꯑꯩ꯫ ꯁꯣꯝꯒꯤ ꯚꯤꯗꯤꯑꯣꯁꯨ ꯍꯥꯞꯀꯠꯇ꯭ꯔꯤ ꯑꯩ ꯁꯤꯒꯤ ꯂꯝꯕꯤ ꯂꯇꯥꯡꯁꯤꯒꯤ꯫ ꯁꯤ ꯑꯩꯈꯣꯏꯅ ꯂꯩꯔꯤꯁꯤ ꯃꯦꯟ ꯀꯩꯅꯣꯝꯗꯅꯤ꯫ ꯈꯣꯕꯔ ꯍꯥꯏꯕ ꯇꯥꯔꯦ, ꯃꯦꯟ ꯈꯣꯕꯔꯗꯅꯤ ꯑꯩꯈꯣꯏꯒꯤꯁꯦ꯫ ꯁꯤ ꯄꯦꯞꯁꯤ ꯔꯨꯠꯅꯤ ꯃꯥꯏ꯫ ꯃꯁꯤꯗ ꯑꯅꯥꯜ ꯑꯅꯥꯜꯕ ꯗꯨꯀꯥꯟ, ꯑꯗꯩꯗꯤ ꯆꯣꯀ꯭ꯂꯦꯠꯀꯤ, ꯑꯗꯩꯗꯤ ꯐ꯭ꯂꯥꯋꯔꯒꯤ, ꯑꯗꯨꯅꯆꯤꯡꯕ, ꯑꯗꯩꯗꯤ ꯍꯣꯇꯦꯜ ꯑꯁꯤꯅꯆꯤꯡꯕ ꯌꯥꯝ ꯂꯩ ꯁꯤ ꯃꯐꯝꯁꯤꯗ꯫ ꯁꯤ ꯑꯅꯥꯜ ꯃꯐꯝꯅꯦꯕ, ꯑꯅꯥꯜꯕ ꯂꯝꯕꯤꯅꯤ, ꯑꯅꯥꯜꯕ ꯃꯐꯝꯅꯤ ꯁꯥꯎꯗꯤ ꯑꯔꯕꯀꯤ꯫ ꯁꯤꯗꯁꯨ ꯁꯤꯒꯅꯦꯜ ꯑꯃ ꯂꯩꯔꯦ, ꯁꯤꯗꯁꯨ ꯀꯦꯃꯦꯔꯥ ꯂꯩ꯫ ꯑꯗꯨꯅ ꯌꯥꯝꯅ ꯌꯦꯡꯅ ꯆꯠꯄ ꯃꯊꯧ ꯇꯥꯏꯀꯣ ꯃꯐꯝꯁꯦ꯫ ꯁꯤ ꯗꯤꯂꯤꯚꯔꯤꯅꯤ, ꯃꯈꯣꯏ ꯗꯤꯂꯤꯚꯔꯤꯒꯤ 2U ꯍꯥꯏꯒꯠꯂꯤ ꯃꯃꯤꯡ ꯍꯥꯏ꯫ ꯁꯤꯗ ꯕꯦꯟꯇꯂꯤ ꯑꯃꯁꯨ ꯂꯩꯍꯧꯔꯦ, ꯑꯉꯧꯕꯩ ꯃꯆꯨꯅꯤ꯫ ꯁꯤꯗꯁꯨ ꯇꯨ ꯀꯦꯃꯦꯔꯥ ꯍꯦꯛ ꯎꯍꯧꯔꯕ꯭ꯔꯥ? ꯑꯗꯨꯅꯤ, ꯑꯍꯩ ꯂꯣꯏ ꯀꯦꯃꯦꯔꯥ ꯂꯧꯈꯤꯗꯧꯔꯤꯕꯅꯤ꯫ ꯑꯗꯨꯅ ꯌꯥꯝꯅ ꯌꯦꯡꯅ ꯁꯤꯗꯁꯨ ꯒꯥꯔꯤꯁꯦ ꯊꯧꯕ ꯃꯊꯧ ꯇꯥꯏ꯫ ꯑꯗꯨꯗꯩꯗꯤ ꯁꯤꯅꯕꯨ ꯍꯨꯒꯌꯥꯠ ꯇꯥꯋꯔ ꯍꯥꯏꯔꯦ꯫ ꯍꯨꯒꯌꯥꯠ ꯇꯥꯋꯔꯁꯦ ꯍꯧꯖꯤꯛꯁꯨ ꯑꯣꯐꯤꯁ ꯊꯕꯛ ꯁꯨꯔꯤ ꯃꯥꯜꯂꯦ, ꯂꯥꯏꯠ ꯉꯥꯜꯂꯤ꯫ ꯑꯗꯨꯗ ꯁꯤꯅꯕꯨ ꯃꯥꯗꯔ ꯕꯤꯜꯗꯤꯡ ꯃꯦꯇꯔꯤꯌꯦꯜꯒꯤ ꯔꯥꯎꯟ ꯕꯣꯔꯗꯅꯤ꯫ ꯍꯥꯏꯒꯤ ꯔꯥꯎꯟ ꯕꯣꯔꯗꯁꯦ ꯑꯩꯈꯣꯏ ꯀꯝꯄꯅꯤꯒꯤꯅꯤ꯫ ꯁꯣꯝꯗꯅ ꯍꯨꯒꯌꯥꯠ ꯂꯩꯍꯧꯔꯦꯁꯦ, ꯍꯨꯒꯌꯥꯠꯀꯤ ꯆꯪꯐꯝꯅꯤ꯫ ꯀꯣꯔꯅꯤꯁꯁꯦ ꯂꯩꯆꯤꯜ ꯊꯥꯈ꯭ꯔꯦ꯫ ꯂꯩꯆꯤꯜ ꯈꯔ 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 ꯊꯥꯔꯤ ꯍꯥꯏꯕꯅꯦ꯫ ꯁꯤꯗ ꯄꯤꯖꯟꯅꯈ꯭ꯔ ꯃꯥꯜꯂꯦ ꯒꯥꯔꯤ꯫ ꯇꯦ ꯉꯁꯤ ꯒꯥꯔꯤ ꯄꯤꯖꯟꯅꯗꯅꯅꯤ ꯂꯦꯞꯄꯤꯁꯦ, ꯎꯔꯦꯗꯅ꯫ ꯁꯤ ꯒꯥꯔꯤ ꯑꯩ ꯁꯣꯛꯅꯈꯤꯗꯅꯅꯤ ꯍꯥꯏ꯫ ꯇꯆꯤꯡ ꯍꯥꯏꯕꯗꯣ ꯑꯗꯨ ꯑꯣꯏꯈ꯭ꯔꯤꯕ꯫ ꯑꯗꯣ ꯇꯆꯤꯡ ꯑꯣꯏꯈꯤꯗꯅ ꯑꯩ ꯂꯦꯞꯄꯤꯕꯅ ꯑꯩ ꯏꯟꯁꯨꯔꯦꯟꯁ ꯋꯥꯂꯥ ꯂꯥꯛꯇ꯭ꯔꯤꯐꯥꯎ ꯑꯩ ꯒꯥꯔꯤ ꯑꯩ ꯃꯐꯝꯗꯩ ꯂꯦꯡꯕ ꯅꯠꯇꯦ꯫ ꯏꯟꯁꯨꯔꯦꯟꯁ ꯂꯥꯛꯂꯒ ꯏꯟꯁꯨꯔꯦꯟꯁꯅ ꯐꯣꯇꯣ ꯐꯔꯪ ꯀꯥꯞꯂꯒ ꯀꯅꯥꯅ ꯀꯅꯥꯒꯤ ꯒꯜꯇꯤ ꯑꯣꯏꯔꯤꯕꯅꯣ ꯑꯗꯨ ꯂꯧꯊꯣꯛꯄ ꯃꯇꯨꯡꯗ ꯂꯩꯆꯤꯟ ꯊꯥꯔꯦ꯫ ꯂꯥꯏꯠ ꯃꯩꯁꯦ ꯌꯦꯡꯉꯨ, ꯂꯣꯏꯅ ꯃꯩꯈꯨ ꯀꯥꯔꯦ꯫ ꯁꯤ ꯂꯩꯆꯤꯟꯅꯤꯀꯣ꯫ ꯁꯣꯝꯗꯅꯕꯨ ꯍꯣꯇꯦꯜ ꯑꯃ ꯑꯃ, 24 ꯑꯋꯥꯔꯁ ꯍꯥꯏꯅ ꯈꯔ ꯀꯔꯤ ꯀꯔꯤꯅꯣ ꯃꯥꯗ꯭ꯔꯦ ꯃꯦꯛꯁ ꯑꯃ ꯑꯃ ꯂꯣꯏꯅ ꯂꯩꯔꯦ ꯁꯣꯝꯗ꯫ ꯑꯗꯣ ꯑꯩꯒꯤꯁꯨ ꯃꯐꯝ ꯌꯧꯒꯗꯧꯔꯦ꯫ ꯃꯤꯅꯤꯠ 1ꯗꯩ ꯍꯦꯜꯍꯜꯂꯔꯣꯏꯒꯦ꯫ ꯁꯤ ꯀꯣꯔꯅꯤꯁꯅꯤ, ꯂꯩꯆꯤꯟ ꯂꯣꯏꯅ ꯊꯥꯔꯦ꯫ ꯂꯩꯆꯤꯟ ꯂꯩꯔꯨ ꯇꯨꯕꯥꯔ ꯑꯃ ꯊꯥꯔꯦ꯫ ꯍꯥ, ꯁꯤꯗ ꯂꯣꯏꯖꯔꯦ꯫ ꯁꯤꯅ ꯃꯦꯛꯁ ꯂꯩꯍꯧꯔꯦ ꯇꯨ꯫ ꯁꯤ ꯃꯦꯛꯁꯅꯤ꯫ ꯐꯔꯦ, ꯁ꯭ꯋꯥꯏꯁꯤꯗ ꯂꯣꯏꯖꯔꯦ꯫ ꯁꯂꯥꯝ ꯑꯂꯩꯀꯨꯝ꯫